ꯑꯍꯥꯟꯕꯃꯛꯇ ꯆꯦꯅꯦꯜ ꯑꯁꯤꯒꯤ ꯃꯥꯏꯀꯩꯗꯒꯤ ꯃꯌꯥꯝ ꯄꯨꯝꯅꯃꯛꯄꯨ ꯇꯔꯥꯝꯅ ꯑꯣꯛꯆꯕꯒ ꯂꯣꯏꯅꯅ ꯀꯣꯛꯅꯅ ꯈꯨꯔꯨꯝꯖꯔꯤ ꯑꯃꯗꯤ ꯉꯁꯤ ꯐꯣꯡꯈꯤꯕ ꯄꯥꯎꯆꯦꯁꯤꯡꯗꯒꯤ ꯃꯔꯨꯑꯣꯏꯕ ꯄꯥꯎ ꯑꯃꯈꯛ ꯂꯧꯈꯠꯇꯨꯅ ꯄꯨꯗꯨꯅ ꯂꯥꯛꯆꯔꯤ, ꯇꯥꯕꯤꯁꯤ꯫ ꯃꯅꯤꯄꯨꯔꯒꯤ ꯃꯤꯌꯥꯝꯕꯨ ꯂꯨꯄꯥ ꯀꯣꯇꯤ 8,300,000ꯒꯤ ꯄ꯭ꯔꯣꯖꯦꯛꯇꯅ ꯂꯩꯕ ꯌꯥꯕ꯭ꯔꯥ ꯍꯥꯏꯅ ꯀꯣꯡꯒ꯭ꯔꯦꯁ ꯂꯤꯗꯔ ꯄꯤ. ꯆꯤꯗꯝꯕꯔꯝꯅ ꯍꯪꯉꯛꯈ꯭ꯔꯦꯀꯣ꯫ ꯁꯤꯒꯤ ꯃꯇꯥꯡꯗ ꯁꯝꯂꯞꯄ ꯄꯥꯎꯗꯝ ꯈꯔ ꯊꯝꯖꯒꯦ, ꯇꯥꯕꯤꯁꯤ꯫ ꯏꯔꯥꯡ ꯊꯣꯛꯂꯛꯄ ꯆꯍꯤ ꯑꯅꯤꯒꯤ ꯃꯇꯨꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔ ꯆꯠꯂꯒ ꯏꯔꯥꯡ ꯑꯁꯤ ꯂꯣꯏꯁꯤꯟꯅꯕ ꯋꯥꯐꯝ ꯑꯃꯠꯇ ꯐꯣꯡꯗꯣꯛꯇꯕ ꯑꯃꯗꯤ ꯅꯨꯡꯉꯥꯏꯇꯕ ꯐꯣꯡꯗꯣꯛꯄ ꯋꯥꯍꯩ ꯑꯃꯠꯇ ꯍꯥꯏꯗꯕ ꯑꯁꯤ ꯀꯔꯤꯒꯤꯅꯣ ꯍꯪꯂꯗꯨꯅ ꯃꯅꯤꯄꯨꯔꯒꯤ ꯃꯤꯌꯥꯝꯕꯨ ꯂꯨꯄꯥ ꯀꯣꯇꯤ 8,300,000ꯒꯤ ꯄ꯭ꯔꯣꯖꯦꯛꯇꯅ ꯂꯩꯕ ꯌꯥꯕ꯭ꯔꯥ ꯍꯥꯏꯅ ꯀꯣꯡꯒ꯭ꯔꯦꯁꯀꯤ MP ꯄꯤ. ꯆꯤꯗꯝꯕꯔꯝꯅ ꯐꯣꯡꯗꯣꯛꯈ꯭ꯔꯦ꯫ ꯄꯤ. ꯆꯤꯗꯝꯕꯔꯝꯅ ꯃꯍꯥꯛꯀꯤ Xꯇ ꯊꯥꯒꯠꯂꯛꯄ ꯋꯥꯔꯣꯜ ꯑꯃꯗ ꯍꯥꯏ, ꯏꯪ 2023ꯗꯒꯤ ꯍꯧꯔꯛꯈꯤꯕ ꯃꯅꯤꯄꯨꯔ ꯀꯥꯡꯂꯨꯞꯀꯤ ꯎꯪꯈꯠꯅꯕ ꯊꯧꯗꯣꯛ ꯑꯁꯤꯗ ꯄꯨꯟꯅ ꯃꯤ 259 ꯍꯦꯟꯕꯅ ꯁꯤꯈ꯭ꯔꯦ, ꯃꯤ 1,109 ꯑꯁꯣꯛ ꯑꯄꯟ ꯅꯪꯈ꯭ꯔꯦ, ꯂꯥꯏꯅꯤꯡꯒꯤ ꯃꯐꯝ 532 ꯑꯃꯥꯡ ꯑꯇꯥ ꯊꯣꯛꯍꯟꯈ꯭ꯔꯦ, ꯃꯤ 60,000 ꯔꯤꯂꯤꯐ ꯀꯦꯝꯞꯇ ꯉꯁꯤꯁꯨ ꯂꯩꯔꯤ꯫ ꯍꯧꯈꯤꯕ ꯆꯍꯤ 2 ꯑꯁꯤꯗ ꯄ꯭ꯔꯥꯏꯝ ꯃꯤꯅꯤꯁꯇꯔ ꯃꯣꯗꯤꯅ ꯃꯅꯤꯄꯨꯔ ꯆꯠꯇꯅ ꯂꯥꯛꯈꯤꯕꯅꯤ꯫ ꯉꯔꯥꯡ ꯃꯣꯗꯤꯅ ꯃꯅꯤꯄꯨꯔꯗ ꯆꯠꯄ ꯑꯗꯨ ꯍꯧꯈꯤꯕ ꯆꯍꯤ 2 ꯑꯁꯤꯗ ꯃꯅꯤꯄꯨꯔꯗ ꯂꯥꯛꯈꯤꯗꯕꯒꯤ ꯃꯇꯥꯡꯗ ꯅꯨꯡꯉꯥꯏꯇꯕ ꯐꯣꯡꯗꯣꯛꯄ ꯅꯠꯇ꯭ꯔꯒ ꯃꯤꯌꯥꯝꯗ ꯂꯥꯜꯂꯦ ꯍꯥꯏꯕ ꯋꯥꯍꯩ ꯑꯃꯠꯇ ꯐꯣꯡꯗꯣꯛꯈꯤꯗꯦ꯫ ꯃꯅꯤꯄꯨꯔꯒꯤ ꯃꯤꯌꯥꯝꯕꯨ ꯂꯨꯄꯥ ꯀꯣꯇꯤ 8,300,000, ꯂꯨꯄꯥ ꯀꯣꯇꯤ 1,200,000ꯒꯤ ꯄ꯭ꯔꯣꯖꯦꯛ ꯈꯛꯇꯅ ꯂꯩꯕ ꯌꯥꯕ꯭ꯔꯥ ꯍꯥꯏꯅ ꯄꯤ. ꯆꯤꯗꯝꯕꯔꯝꯅ ꯍꯪꯂꯤ꯫ ꯄꯟꯕ ꯌꯥꯕꯗꯤ ꯄ꯭ꯔꯥꯏꯝ ꯃꯤꯅꯤꯁꯇꯔ ꯃꯣꯗꯤꯅ ꯉꯔꯥꯡ ꯏꯝꯐꯥꯜ ꯑꯃꯁꯨꯡ ꯆꯨꯔꯆꯥꯟꯄꯨꯔꯗ ꯂꯥꯛꯈꯤꯕ ꯈꯣꯡꯆꯠ ꯑꯗꯨꯗ ꯃꯤꯌꯥꯝꯗ ꯋꯥ ꯉꯥꯡꯕꯗ ꯁ꯭ꯇꯦꯠ ꯑꯁꯤꯒꯤ ꯇꯣꯉꯥꯟꯕ ꯀꯥꯡꯂꯨꯞꯁꯤꯡꯅ ꯚꯥꯏꯑꯣꯂꯦꯟꯁꯀꯤ ꯊꯧꯗꯣꯛ ꯑꯁꯤ ꯅꯥꯀꯜꯗ ꯊꯝꯈ꯭ꯔꯒ ꯂꯝꯗꯝ ꯑꯁꯤꯗ ꯏꯪꯇꯞꯄ ꯄꯨꯔꯛꯅꯕ ꯃꯇꯦꯡ ꯄꯥꯡꯅꯒꯗꯕꯅꯤ ꯍꯥꯏꯅꯈꯤꯕꯅꯤ꯫ PMꯒꯤ ꯈꯣꯡꯆꯠ ꯑꯗꯨꯗ ꯆꯨꯔꯆꯥꯟꯄꯨꯔꯗ ꯄꯥꯡꯊꯣꯛꯄ ꯊꯧꯔꯝꯗ ꯀꯣꯇꯤ 8,300,000ꯒꯤ ꯄ꯭ꯔꯣꯖꯦꯛ ꯎꯔꯦꯞ ꯎꯌꯨꯡ ꯇꯝꯕꯒ ꯂꯣꯏꯅꯅ ꯏꯝꯐꯥꯜꯗ ꯄꯥꯡꯊꯣꯛꯈꯤꯕ ꯊꯧꯔꯝꯗ ꯂꯨꯄꯥ ꯀꯣꯇꯤ 1,200,000ꯒꯤ ꯄ꯭ꯔꯣꯖꯦꯛ ꯁꯪꯒꯥꯔꯝꯈꯤꯕꯅꯤ꯫ ꯑꯃꯔꯣꯝꯗ ꯀꯔꯅꯥꯇꯀꯥꯒꯤ ꯆꯤꯐ ꯃꯤꯅꯤꯁꯇꯔ ꯁꯤꯗꯥꯏ ꯔꯥꯝꯌꯥꯏꯅ ꯃꯥꯏꯁ꯭ꯔꯨꯛꯀꯤ ꯄꯥꯡꯊꯣꯛꯈꯤꯕ ꯊꯧꯔꯝ ꯑꯃꯗ ꯋꯥ ꯉꯥꯡꯂꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯏꯔꯥꯡ ꯊꯣꯛꯈ꯭ꯔꯕ ꯆꯍꯤ 2ꯒꯤ ꯃꯇꯨꯡꯗ ꯆꯠꯂꯤꯕ ꯑꯁꯤ ꯑꯣꯄꯣꯖꯤꯁꯟꯒꯤ ꯑꯀꯟꯕ ꯄ꯭ꯔꯦꯁꯔ ꯃꯥꯌꯣꯛꯅꯕꯗꯒꯤ ꯈꯥꯡꯕ ꯉꯝꯗꯗꯨꯅ ꯆꯠꯄꯅꯤ ꯍꯥꯏꯔꯤ꯫ ꯀꯔꯅꯥꯇꯀꯥꯒꯤ ꯙꯔꯝꯍꯥꯜꯗ ꯊꯣꯛꯈꯤꯕ ꯊꯧꯗꯣꯛꯀꯤ ꯃꯇꯥꯡꯗ SIT ꯏꯟꯚꯦꯁꯇꯤꯒꯦꯁꯟ ꯆꯠꯊꯔꯤ, ꯃꯁꯤꯗ ꯊꯤꯟꯊꯕ ꯀꯔꯤꯁꯨ ꯂꯩꯇꯦ, ꯒꯚꯔꯟꯃꯦꯟꯠꯅ ꯃꯁꯤꯗ ꯈꯨꯠ ꯊꯤꯡꯖꯤꯟꯕꯁꯨ ꯂꯩꯇꯦ ꯍꯥꯏꯅ ꯃꯍꯥꯛꯅ ꯐꯣꯡꯗꯣꯛꯈꯤ꯫ ꯁ꯭ꯇꯦꯠ ꯒꯚꯔꯟꯃꯦꯟꯠꯅ ꯑꯅꯧꯕ ꯀ꯭ꯂꯥꯁ ꯁꯦꯝꯂꯦ ꯍꯥꯏꯅ ꯃꯔꯥꯜ ꯁꯤꯔꯤꯕ ꯑꯁꯤꯒꯤ ꯃꯇꯥꯡꯗ CM ꯁꯤꯗꯥꯔꯥꯝꯌꯥꯏꯅ ꯏꯁꯨ ꯑꯁꯤ ꯙꯔꯃ ꯑꯣꯟꯊꯣꯛꯄꯒ ꯃꯔꯤ ꯂꯩꯅꯗꯦ, ꯍꯤꯟꯗꯨꯏꯖꯝꯒꯤ ꯃꯅꯨꯡꯗ ꯃꯥꯟꯅꯕ ꯃꯤꯠꯌꯦꯡ ꯑꯃꯁꯨꯡ ꯃꯥꯟꯅꯗꯕ ꯆꯥꯛꯊꯨꯡ ꯂꯩꯔꯝꯂꯕꯗꯤ ꯃꯁꯤ ꯇꯧꯔꯝꯗꯕ ꯌꯥꯏ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯃꯁꯤꯅꯤ ꯃꯅꯤꯄꯨꯔꯒꯤ ꯃꯤꯌꯥꯝꯗ ꯀꯣꯡꯒ꯭ꯔꯦꯁ ꯂꯤꯗꯔ ꯄꯤ. ꯆꯤꯗꯝꯕꯔꯝꯅ PM ꯂꯥꯛꯈ꯭ꯔꯕ ꯃꯇꯨꯡꯗ ꯍꯪꯂꯛꯂꯤꯕ ꯑꯩꯈꯣꯏꯒꯤ ꯋꯥꯍꯪ ꯑꯁꯤ꯫